ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯂꯥꯛꯀꯗꯧꯔꯤꯕ ꯃꯅꯤꯄꯨꯔ ꯕꯤꯙꯥꯟ ꯁꯚꯥꯒꯤ ꯃꯤꯈꯜꯗ ꯄꯥꯔꯁꯟꯁ ꯋꯤꯊ ꯗꯤꯁꯑꯦꯕꯤꯂꯤꯇꯤꯁ ꯚꯣꯇꯔꯁꯤꯡ ꯃꯄꯨꯡ ꯐꯥꯅ ꯁꯔꯨꯛ ꯌꯥꯒꯗꯧꯔꯤ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯃꯤꯌꯥꯝꯗ ꯀꯣꯚꯤꯗ-19ꯒꯤ ꯚꯦꯛꯁꯤꯟ ꯀꯥꯞꯊꯣꯛꯅꯕ ꯑꯥꯄꯤꯜ ꯇꯧꯈꯤꯕ, ꯃꯅꯤꯄꯨꯔꯗ ꯅꯦꯁꯅꯦꯜ ꯌꯨꯊ ꯗꯦ ꯌꯨꯝꯁꯀꯩꯁ ꯅꯨꯃꯤꯠꯇ ꯄꯥꯡꯊꯣꯛꯅꯈꯤꯕ ꯑꯃꯁꯨꯡ ꯔꯥꯖ꯭ꯌ ꯑꯁꯤꯗ ꯀꯣꯚꯤꯗ-19ꯒꯤ ꯄꯣꯖꯤꯇꯤꯚ ꯀꯦꯁ ꯃꯁꯤꯡ ꯍꯦꯟꯒꯠꯂꯛꯄ꯫ ꯊꯥ ꯑꯁꯤꯒꯤ ꯑꯍꯥꯟꯕ ꯆꯌꯣꯜꯗ ꯐꯣꯡꯈꯤꯕ ꯐꯥꯏꯅꯦꯜ ꯐꯣꯇꯣ ꯏꯂꯦꯛꯇꯣꯔꯦꯠ ꯔꯣꯜ ꯑꯗꯨꯗ ꯔꯥꯖ꯭ꯌ ꯑꯁꯤ ꯄꯥꯔꯁꯟꯁ ꯋꯤꯊ ꯗꯤꯁꯑꯦꯕꯤꯂꯤꯇꯤꯁ ꯚꯣꯇꯔ ꯃꯁꯤꯡ ꯃꯃꯥꯡꯗ ꯐꯣꯡꯈꯤꯕ ꯚꯣꯇꯔ ꯔꯣꯜꯗꯒꯤ ꯃꯁꯤꯡ ꯌꯥꯝꯅ ꯍꯦꯟꯅ ꯃꯤꯡ ꯆꯜꯂꯦ꯫ ꯃꯔꯝ ꯑꯗꯨꯅ ꯃꯅꯤꯄꯨꯔ ꯕꯤꯙꯥꯟ ꯁꯚꯥꯒꯤ ꯃꯤꯈꯜꯗ ꯄꯥꯔꯁꯟꯁ ꯋꯤꯊ ꯗꯤꯁꯑꯦꯕꯤꯂꯤꯇꯤꯁ ꯚꯣꯇꯔꯅ ꯃꯄꯨꯡ ꯐꯥꯅ ꯁꯔꯨꯛ ꯌꯥꯔꯒꯅꯤ ꯍꯥꯏꯕꯒꯤ ꯊꯥꯖꯕ ꯂꯩꯔꯦ꯫ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯒ ꯑꯈꯟꯅꯅ ꯎꯅꯗꯨꯅ ꯋꯥꯔꯤ ꯁꯥꯟꯅꯕꯗ ꯆꯤꯐ ꯏꯂꯦꯛꯇꯣꯔꯦꯜ ꯑꯣꯐꯤꯁꯥꯔ ꯃꯅꯤꯄꯨꯔꯒꯤ ꯑꯣꯐꯤꯁꯇꯒꯤ ꯖꯣꯏꯟꯠ CEO S ꯗꯧꯂꯠ ꯈꯥꯟ ꯍꯥꯏ, ꯍꯟꯗꯛꯇ ꯐꯣꯡꯈꯤꯕ ꯐꯥꯏꯅꯦꯜ ꯏꯂꯦꯛꯇꯣꯔꯦꯠ ꯔꯣꯜ ꯑꯗꯨꯗ ꯄꯥꯔꯁꯟꯁ ꯋꯤꯊ ꯗꯤꯁꯑꯦꯕꯤꯂꯤꯇꯤꯁ ꯚꯣꯇꯔ ꯃꯁꯤꯡ 14,565 ꯌꯥꯎꯔꯦ꯫ ꯃꯁꯤ ꯃꯃꯥꯡꯗ 7,520 ꯈꯛꯇꯃꯛ ꯑꯣꯏꯔꯝꯕꯅꯤ꯫ ꯃꯈꯣꯏꯅ ꯂꯥꯛꯀꯗꯧꯔꯤꯕ ꯃꯤꯈꯜ ꯑꯁꯤꯗ ꯃꯄꯨꯡ ꯐꯥꯅ ꯁꯔꯨꯛ ꯌꯥꯅꯅꯕ ꯊꯧꯔꯥꯡ ꯀꯌꯥꯁꯨ ꯂꯧꯈꯠꯂꯦ꯫ ꯂꯥꯛꯀꯗꯧꯔꯤꯕ 12ꯁꯨꯕ ꯃꯅꯤꯄꯨꯔ ꯕꯤꯙꯥꯟ ꯁꯚꯥꯒꯤ ꯏꯂꯦꯛꯁꯟ ꯃꯥꯡꯗ ꯂꯩꯔꯦ꯫ ꯏꯂꯦꯛꯇꯣꯔꯦꯜ ꯔꯣꯜꯁꯤꯗ ꯌꯥꯎꯔꯤꯁꯤ ꯑꯩꯈꯣꯏꯒꯤ PWD ꯑꯅ, ꯑꯩꯈꯣꯏꯒꯤ ꯄꯔꯁꯟꯁ ꯋꯤꯊ ꯗꯤꯁꯑꯦꯕꯤꯂꯤꯇꯤꯁ ꯑꯅ ꯑꯩꯈꯣꯏꯒꯤ ꯁꯣꯏꯅꯥꯔꯕ ꯏꯆꯤꯟ ꯏꯅꯥꯎꯁꯤꯡꯁꯦ, ꯃꯈꯣꯏꯕꯨ ꯃꯥꯔꯛ ꯇꯧꯅꯅꯕ ꯑꯩꯈꯣꯏꯒꯤ ꯃꯁꯥꯅ PWD ꯑꯦꯞꯀꯤ ꯊ꯭ꯔꯨꯗ ꯅꯠꯇ꯭ꯔꯒꯅ BLOꯅ ꯏꯟꯐꯣꯔꯝ ꯇꯧꯔꯕ ꯃꯇꯨꯡꯗ ꯃꯈꯣꯏꯁꯤ PWDꯅꯤ ꯍꯥꯏꯕꯗꯨ ꯃꯥꯔꯛ ꯇꯧꯕ ꯌꯥꯏ꯫ ꯄꯣꯂꯤꯡ ꯁ꯭ꯇꯦꯁꯟꯗ ꯆꯠꯂꯒ ꯄꯣꯜ ꯅꯨꯃꯤꯠꯇ ꯚꯣꯠ ꯊꯥꯗꯕꯗꯁꯨ ꯃꯈꯣꯏꯗ ꯄ꯭ꯔꯥꯏꯌꯣꯔꯤꯇꯤ ꯄꯤ, ꯃꯈꯣꯏꯗ ꯑꯩꯈꯣꯏꯒꯤ ꯋꯤꯜ ꯆꯤꯌꯔ ꯄꯤꯕꯒꯤ, ꯑꯗꯒꯤ ꯇ꯭ꯔꯥꯟꯁꯄꯣꯔꯇꯦꯁꯟ ꯐꯦꯁꯤꯂꯤꯇꯤ ꯄꯤꯕꯒꯤ, ꯑꯗꯒꯤ ꯃꯈꯣꯏꯗ ꯀ꯭ꯌꯨ ꯂꯦꯁ ꯑꯗꯨꯝ ꯚꯣꯠ ꯊꯥꯗꯕ, ꯊꯨꯅ ꯊꯥꯗꯍꯟꯕ, ꯑꯗꯨꯒꯨꯝꯕꯁꯨ ꯄꯤ꯫ ꯍꯥꯏꯔꯤꯕ ꯃꯤꯑꯣꯏꯁꯤꯡꯁꯤꯅ ꯀꯔꯤꯒꯨꯝꯕ ꯃꯥ ꯁꯔꯇꯤꯐꯤꯀꯦꯠ ꯄꯥꯏꯕ ꯅꯠꯇ꯭ꯔꯒꯅ ꯆꯍꯤ 80ꯒꯤ ꯃꯊꯛꯁꯤꯡꯁꯤꯁꯨ ꯃꯈꯣꯏꯅ "ꯑꯩ ꯄꯣꯂꯤꯡ ꯁ꯭ꯇꯦꯁꯟꯗ ꯅꯨꯃꯤꯠꯇꯨꯗ ꯊꯥꯗꯖꯔꯣꯏꯒꯦ, ꯑꯩ ꯄꯣꯁꯇꯦꯜ ꯕꯦꯂꯣꯠꯇ ꯑꯣꯏꯅ ꯇꯧꯖꯒꯦ" ꯍꯥꯏꯕ ꯇꯥꯔꯒꯗꯤ, ꯃꯈꯣꯏꯅ ꯐꯣꯔꯝ 12D ꯑꯅ ꯑꯩꯈꯣꯏ BLOꯒꯤ ꯊ꯭ꯔꯨꯗ, ꯍꯥꯏꯗꯤ ꯏꯂꯦꯛꯁꯟ ꯍꯦꯛ ꯑꯅꯥꯎꯟꯁ ꯇꯧꯕꯒ ꯍꯧꯕ ꯌꯥꯔꯦ, ꯑꯗꯣ ꯑꯩꯈꯣꯏ ꯌꯦꯟꯕꯁꯨ ꯍꯧꯕ ꯌꯥꯎꯅꯔꯦ꯫ ꯑꯗꯨꯒ ꯑꯩꯈꯣꯏꯒꯤ ꯅꯣꯃꯤꯅꯦꯁꯟ ꯐꯥꯏꯜ ꯇꯧꯕ ꯍꯧꯕ ꯅꯨꯃꯤꯠꯇꯒꯤꯅ ꯅꯨꯃꯤꯠ 5 ꯐꯥꯎꯒꯤ ꯃꯅꯨꯡꯗ ꯀꯂꯦꯛꯁꯟ ꯇꯧꯒꯗꯕꯅꯤ꯫ ꯑꯩꯈꯣꯏꯗ ꯂꯤꯁꯇꯨ ꯇꯌꯥꯔ ꯂꯩꯔꯒ ꯊꯥꯗꯍꯟꯕ ꯌꯥꯏ꯫ ꯑꯗꯨ ꯀꯝꯄꯜꯁꯔꯤꯗꯤ ꯅꯠꯇꯦ꯫ ꯃꯣꯏꯅ ꯄꯥꯝꯗ꯭ꯔꯒꯗꯤ ꯑꯩꯈꯣꯏ ꯑꯗꯨꯝ ꯄꯣꯂꯤꯡ ꯁ꯭ꯇꯦꯁꯟ ꯂꯥꯛꯑꯒ ꯊꯥꯗꯖꯒꯦ ꯍꯥꯏꯕꯗꯣ, ꯃꯗꯨꯁꯨ ꯃꯣꯁ ꯋꯦꯜꯀꯝꯅꯤ꯫ ꯖꯣꯏꯟꯠ CEOꯅ ꯃꯤꯈꯜ ꯑꯁꯤꯗ ꯀꯣꯚꯤꯗ-19ꯒꯤ ꯂꯥꯏꯆꯠ ꯁꯟꯗꯣꯔꯛꯄ ꯊꯤꯡꯅꯕ ꯂꯧꯈꯠꯐꯝ ꯊꯣꯛꯄ ꯊꯕꯛꯁꯤꯡ ꯂꯧꯈꯠꯂꯦ꯫ ꯃꯁꯤꯒ ꯂꯣꯏꯅꯅ ꯄꯣꯂꯤꯡ ꯁ꯭ꯇꯦꯁꯟꯁꯤꯡꯗ ꯀꯣꯚꯤꯗ-19ꯒꯤ ꯆꯠꯅ ꯀꯥꯡꯂꯣꯟꯁꯤꯡ ꯅꯤꯡꯊꯤꯅ ꯆꯠꯅꯅꯕ ꯍꯣꯠꯅꯒꯅꯤ꯫ ꯀꯅꯥꯒꯨꯝꯕ ꯀꯣꯚꯤꯗ-19 ꯄꯣꯖꯤꯇꯤꯚ ꯑꯣꯏꯔꯕ ꯃꯤꯑꯣꯏ ꯑꯃꯅ ꯄꯣꯂꯤꯡ ꯁ꯭ꯇꯦꯁꯟꯗ ꯂꯥꯛꯇꯨꯅ ꯚꯣꯠ ꯊꯥꯗꯅꯤꯡꯂꯕꯁꯨ, ꯚꯣꯠ ꯊꯥꯗꯕꯒꯤ ꯂꯣꯏꯁꯤꯜꯂꯛꯄ ꯃꯇꯝꯗ PPE ꯁꯦꯠꯇꯨꯅ ꯚꯣꯠ ꯊꯥꯗꯕ ꯌꯥꯒꯅꯤ ꯍꯥꯏꯅ ꯖꯣꯏꯟꯠ CEO ꯗꯧꯂꯠ ꯈꯥꯟꯅ ꯃꯈꯥ ꯇꯥꯅ ꯐꯣꯡꯗꯣꯛꯈꯤ꯫ ꯀꯣꯚꯤꯗ ꯄꯣꯖꯤꯇꯤꯚ ꯏꯆꯤꯟ ꯏꯅꯥꯎꯁꯤꯡꯁꯨ ꯄꯣꯁꯇꯦꯜ ꯕꯦꯂꯣꯠ ꯐꯪꯕꯒꯤ ꯑꯩꯈꯣꯏꯒꯤ ꯐꯦꯁꯤꯂꯤꯇꯤꯗꯨ ꯑꯦꯚꯦꯜ ꯇꯧꯕ ꯌꯥꯕꯒꯤ ꯄꯣꯁꯤꯕꯤꯂꯤꯇꯤ ꯂꯩꯖꯩ, ꯑꯣꯞꯁꯟ꯫ Then ꯀꯔꯤꯒꯨꯝꯕ ꯀꯣꯚꯤꯗ ꯄꯣꯖꯤꯇꯤꯚꯁꯤꯡꯁꯤ ꯄꯣꯁꯇꯦꯜ ꯕꯦꯂꯣꯠꯇ ꯑꯩꯈꯣꯏ ꯑꯦꯄ꯭ꯂꯥꯏ ꯇꯧꯕ ꯅꯪꯍꯧꯗ꯭ꯔꯦꯅ ꯈꯜꯂꯒ ꯈꯨꯗꯛꯇ ꯑꯣꯏꯔꯛꯄ ꯌꯥꯕꯒꯤ ꯀꯔꯤ ꯂꯩꯕꯅꯤꯅ, ꯏꯚꯟ ꯃꯈꯣꯏꯁꯤ ꯏꯂꯦꯛꯁꯟꯗꯨꯒꯤ ꯂꯥꯁ ꯑꯥꯋꯔꯗ ꯅꯨꯃꯤꯠ PPE ꯁꯦꯠꯂꯒ ꯚꯣꯠ ꯊꯥꯗꯍꯟꯕꯒꯤ ꯊꯧꯔꯥꯡꯁꯨ ꯂꯩꯖꯔꯦ꯫ ꯚꯣꯇꯔꯁꯤꯡꯁꯤꯅ ꯂꯥꯛꯑꯒ ꯚꯣꯠ ꯊꯥꯗꯕ ꯃꯇꯝꯗ ꯃꯈꯣꯏꯗꯁꯨ ꯒ꯭ꯂꯣꯚꯁ ꯄꯤꯒꯅꯤ, ꯃꯥꯛꯁ ꯎꯞꯂꯛꯇꯕꯁꯤꯡꯁꯨ ꯃꯥꯛꯁ ꯄꯤꯒꯅꯤ꯫ ꯄꯣꯂꯤꯡ ꯑꯣꯐꯤꯁꯤꯌꯦꯜꯁꯤꯡꯁꯤꯅ ꯑꯩꯈꯣꯏꯒꯤ ꯄꯣꯂꯤꯡ ꯁ꯭ꯇꯦꯁꯟ ꯃꯅꯨꯡꯗꯁꯨ ꯍꯌꯦꯡ ꯀꯣꯚꯤꯗ ꯄꯦꯁꯦꯟ ꯂꯥꯛꯄ ꯃꯇꯝꯗ ꯃꯈꯣꯏꯒꯤꯁꯨ PPE ꯑꯩꯈꯣꯏ ꯄꯤꯒꯅꯤ꯫ ꯍꯟꯗꯛ ꯅꯨꯃꯤꯠ ꯈꯔꯅꯤ ꯑꯁꯤꯗ ꯃꯅꯤꯄꯨꯔꯗ ꯀꯣꯚꯤꯗ-19 ꯄꯣꯖꯤꯇꯤꯚ ꯀꯦꯁ ꯃꯁꯤꯡ ꯈꯪꯍꯦꯟ ꯍꯦꯟꯒꯠꯂꯛꯂꯤꯕ ꯑꯁꯤꯒꯤ ꯃꯇꯥꯡꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯂꯥꯏꯆꯠ ꯑꯁꯤ ꯂꯥꯛꯁꯤꯟꯕꯗ ꯃꯇꯦꯡ ꯑꯣꯏꯅꯅꯕ ꯃꯤꯌꯥꯝꯗ ꯀꯣꯚꯤꯗ-19ꯒꯤ ꯚꯦꯛꯁꯤꯟ ꯗꯣꯁ ꯁꯨꯅ ꯀꯥꯞꯊꯣꯛꯄꯤꯅꯕ ꯑꯄꯤꯜ ꯇꯧꯈꯤ꯫ ꯃꯨꯈ꯭ꯌ ꯃꯟꯇ꯭ꯔꯤꯅ ꯁꯒꯣꯜꯁꯦꯟ ꯅꯨꯃꯤꯠꯇ ꯚꯤꯗꯤꯑꯣ ꯀ꯭ꯂꯤꯄꯤꯡꯒꯤ ꯈꯨꯠꯊꯥꯡꯗ ꯇꯧꯈꯤꯕ ꯑꯄꯤꯜ ꯑꯗꯨꯗ ꯃꯍꯥꯛꯅ ꯍꯥꯏ, ꯍꯟꯗꯛ ꯅꯨꯃꯤꯠ ꯈꯔꯅꯤ ꯑꯁꯤꯗ ꯄꯣꯖꯤꯇꯤꯚ ꯀꯦꯁ 100ꯒꯤ ꯃꯊꯛꯇ ꯔꯤꯄꯣꯔꯠ ꯇꯧꯅꯔꯛꯂꯤꯕ ꯑꯁꯤ ꯅꯨꯡꯅꯥꯡꯅꯤꯡꯉꯥꯏ ꯑꯣꯏ꯫ ꯍꯧꯖꯤꯛ ꯃꯅꯤꯄꯨꯔꯗ ꯇꯝꯄꯥꯛꯀꯤ ꯖꯤꯂꯥꯁꯤꯡꯗ ꯂꯩꯕ ꯃꯤꯑꯣꯏ ꯑꯌꯥꯝꯕ ꯀꯣꯚꯤꯗ-19ꯒꯤ ꯚꯦꯛꯁꯤꯟ ꯗꯣꯁꯁꯤꯡ ꯀꯥꯞꯊꯣꯛꯅꯔꯦ, ꯑꯗꯨꯕꯨ ꯆꯤꯡꯒꯤ ꯖꯤꯂꯥꯁꯤꯡꯒꯤ ꯑꯣꯏꯅꯗꯤ ꯀꯣꯚꯤꯗ ꯚꯦꯛꯁꯤꯟ ꯀꯥꯞꯄꯒꯤ ꯆꯥꯡ ꯑꯁꯤ ꯌꯥꯝꯅ ꯅꯦꯝꯂꯤ꯫ ꯃꯔꯝ ꯑꯗꯨꯅ ꯆꯤꯡꯒꯤ ꯃꯤꯌꯥꯝꯅ ꯑꯊꯨꯕ ꯃꯇꯝꯗ ꯚꯦꯛꯁꯤꯟ ꯗꯣꯁ ꯁꯨꯅ ꯀꯥꯞꯊꯣꯛꯄꯤꯅꯕ ꯑꯃꯗꯤ ꯄꯨꯝꯅꯃꯛꯅ ꯀꯣꯚꯤꯗ-19ꯒꯤ ꯆꯠꯅ ꯀꯥꯡꯂꯣꯟꯁꯤꯡ ꯉꯥꯛꯅ ꯆꯠꯅꯅꯕ ꯁ꯭ꯔꯤ ꯕꯤꯔꯦꯟꯅ ꯑꯄꯤꯜ ꯇꯧꯈꯤ꯫ ꯀꯣꯚꯤꯗ-19ꯒ ꯃꯔꯤ ꯂꯩꯅꯕ ꯚꯥꯏꯔꯁꯁꯤ ꯃꯇꯝ ꯈꯔ ꯑꯗꯨꯝ ꯂꯩꯔꯒꯅꯤ ꯍꯥꯏꯕꯁꯤ ꯏꯟꯇꯔꯅꯦꯁꯅꯦꯜꯒꯤ ꯑꯈꯪ ꯑꯍꯩ ꯃꯌꯥꯝꯅ ꯂꯣꯏꯅ ꯐꯣꯡꯗꯣꯛꯅꯔꯦ꯫ ꯍꯥꯟꯅ 100ꯒꯤ ꯃꯈꯥꯗ ꯂꯩꯔꯨꯔꯕꯅꯤ꯫ ꯍꯟꯗꯛ ꯑꯣꯃꯤꯀ꯭ꯔꯣꯟꯒꯤ ꯑꯃꯨꯛ ꯑꯅꯧꯕ ꯚꯦꯔꯤꯌꯦꯟꯠꯁꯤ ꯂꯥꯛꯄꯗꯒꯤꯗꯤ ꯑꯩꯈꯣꯏꯗ 857꯫ ꯑꯗꯨꯅ ꯃꯌꯥꯝꯗ ꯑꯩꯅ ꯍꯥꯏꯖꯅꯤꯡꯕꯁꯦ, vaccination is the only means to protect and prevent from this deadly pandemic. ꯑꯗꯨꯅ ꯚꯦꯛꯁꯤꯅꯦꯁꯟꯁꯤ ꯆꯤꯡꯒꯤ ꯏꯆꯤꯜ ꯏꯅꯥꯎ ꯃꯐꯝ ꯈꯔꯗ ꯄꯥꯔꯁꯦꯟꯇꯦꯖ ꯌꯥꯝꯅ ꯂꯣ ꯑꯣꯏꯅ ꯀꯥꯞꯄꯤꯁꯤ ꯃꯁꯤ ꯇꯧꯕꯤꯒꯅꯨ꯫ Life is very precious. ꯍꯤꯗꯥꯛꯁꯤ ꯐꯖꯅ ꯀꯥꯞꯊꯣꯛꯄꯤꯌꯨ꯫ ꯑꯗꯨꯒ ꯂꯣꯏꯅꯅ ꯌꯨꯊꯁꯤꯡ, ꯏꯆꯥꯁꯤꯡ ꯆꯍꯤ 18ꯗꯒꯤꯅ ꯃꯊꯛ ꯂꯣꯏꯅ ꯀꯥꯞꯊꯣꯛꯄꯤꯌꯨ꯫ ꯃꯤꯌꯥꯝ ꯇꯤꯟꯕ ꯖꯒꯥ ꯇꯉꯥꯏ ꯐꯗꯅ ꯃꯥꯛꯁ ꯎꯞꯄꯤꯌꯨ꯫ ꯑꯐꯝꯕ ꯑꯔꯩꯕ ꯃꯐꯝꯗ ꯍꯦꯟ ꯁꯦꯅꯤꯇꯥꯏꯖꯔ ꯇꯧꯔꯒ ꯈꯨꯠ ꯍꯥꯝꯗꯣꯛꯄꯤꯌꯨ, ꯁꯥꯄꯣꯟ ꯇꯧꯔꯒ ꯈꯨꯠ ꯍꯥꯝꯗꯣꯛꯄꯤꯌꯨ꯫ ꯃꯅꯤꯄꯨꯔꯗ ꯅꯦꯁꯅꯦꯜ ꯌꯨꯊ ꯗꯦ ꯌꯨꯝꯁꯀꯩꯁ ꯅꯨꯃꯤꯠꯇ ꯄꯥꯡꯊꯣꯛꯅꯈꯤ꯫ ꯚꯥꯔꯠꯇ ꯁ꯭ꯋꯥꯃꯤ ꯕꯤꯕꯦꯀꯥꯅꯟꯗꯒꯤ ꯃꯄꯣꯛ ꯅꯨꯃꯤꯠ ꯗꯤꯁꯦꯝꯕꯔ 12ꯕꯨ ꯅꯦꯁꯅꯦꯜ ꯌꯨꯊ ꯗꯦ ꯍꯥꯏꯕꯗꯤ ꯖꯥꯇꯤꯒꯤ ꯅꯍꯥꯁꯤꯡꯒꯤ ꯅꯨꯃꯤꯠ ꯑꯁꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯅꯈꯤ꯫ ꯁꯪꯁꯊꯥꯟ ꯑꯁꯤꯅ ꯕꯤꯁꯅꯨꯄꯨꯔ ꯖꯤꯂꯥꯒꯤ ꯏꯊꯥꯏ ꯈꯨꯅꯧꯗ ꯄꯥꯂꯟ ꯑꯁꯤꯒ ꯃꯔꯤ ꯂꯩꯅꯅ ꯖꯅꯋꯥꯔꯤ 19 ꯐꯥꯎꯕ ꯆꯠꯊꯒꯗꯕ ꯅꯦꯁꯅꯦꯜ ꯌꯨꯊ ꯋꯤꯛꯁꯨ ꯍꯧꯗꯣꯛꯈꯤ꯫ ꯃꯁꯤꯒ ꯂꯣꯏꯅꯅ ꯂꯥꯛꯀꯗꯧꯔꯤꯕ ꯕꯤꯙꯥꯟ ꯁꯚꯥ ꯃꯤꯈꯜꯗ ꯅꯍꯥꯁꯤꯡꯅ ꯃꯄꯨꯡ ꯐꯥꯅ ꯁꯔꯨꯛ ꯌꯥꯕ ꯉꯝꯅꯕ ꯑꯈꯪ ꯑꯍꯩꯁꯤꯡꯅ ꯋꯥ ꯉꯥꯡꯈꯤ꯫ ꯑꯈꯤꯜ ꯚꯥꯔꯇꯤꯌꯥ ꯕꯤꯗ꯭ꯌꯥꯔꯊꯤ ꯄꯔꯤꯁꯗ ꯅꯤꯡꯊꯧꯈꯣꯡ ꯌꯨꯅꯤꯠꯅꯁꯨ ꯈꯥ ꯄꯣꯠꯁꯪꯕꯝꯗ ꯅꯦꯁꯅꯦꯜ ꯌꯨꯊ ꯗꯦ ꯄꯥꯂꯟ ꯊꯧꯔꯝ ꯄꯥꯡꯊꯣꯛꯈꯤ꯫ ꯃꯗꯨꯗ ꯅꯍꯥꯁꯤꯡꯒꯤ ꯍꯛꯆꯥꯡ ꯐꯅ ꯊꯝꯅꯕꯒꯤꯗꯃꯛ ꯋꯨꯁꯨ ꯃꯁꯥꯟꯅꯗ ꯆꯥꯡꯗꯝꯅꯕ ꯑꯃꯁꯨ ꯆꯠꯊꯈꯤ꯫ ꯅꯦꯍꯔꯨ ꯌꯨꯕ ꯀꯦꯟꯗ꯭ꯔ ꯆꯨꯔꯆꯥꯟꯄꯨꯔꯅ ꯕꯨꯡꯂꯣꯟ ꯈꯨꯜꯗꯁꯨ ꯅꯦꯁꯅꯦꯜ ꯌꯨꯊ ꯗꯦ ꯄꯥꯂꯟ ꯊꯧꯔꯝ ꯄꯥꯡꯊꯣꯛꯈꯤ꯫ ꯊꯧꯔꯝ ꯑꯗꯨꯗ ꯅꯦꯍꯔꯨ ꯌꯨꯕ ꯀꯦꯟꯗ꯭ꯔ ꯆꯨꯔꯆꯥꯟꯄꯨꯔꯒꯤ ꯗꯤꯄꯨꯇꯤ ꯗꯤꯔꯦꯛꯇꯔ H ꯗꯣꯉꯦꯜꯅ ꯑꯁꯨꯝꯅ ꯍꯥꯏ꯫ 159th birth anniversary of Swami Vivekananda, and his birthday is being celebrated as National Youth Day. This function is being organized at Bunglon Village, Kangvai Block, Churachandpur. From ROB, Ministry of Information and Broadcasting, a culture troupe on swift campaign was detailed and excellent performance was done here. Villagers, neighboring youth club leaders gather here and the program success in a very gradual way. ꯔꯥꯖ꯭ꯌ ꯑꯁꯤꯗ ꯍꯧꯈꯤꯕ ꯅꯨꯃꯤꯠ ꯈꯔꯅꯤ ꯑꯁꯤꯗ ꯀꯣꯚꯤꯗ-19ꯒꯤ ꯄꯣꯖꯤꯇꯤꯚ ꯀꯦꯁ ꯈꯪꯍꯦꯟ ꯍꯦꯟꯒꯠꯂꯛꯇꯨꯅ ꯊꯥꯡꯖ ꯅꯨꯃꯤꯠꯇ ꯑꯄꯨꯟꯕ ꯑꯦꯛꯇꯤꯚ ꯀꯦꯁ 1000ꯗꯒꯤ ꯍꯦꯟꯈ꯭ꯔꯦ꯫ ꯃꯁꯤꯒ ꯂꯣꯏꯅꯅ ꯃꯅꯤꯄꯨꯔꯗ ꯍꯧꯖꯤꯛ ꯐꯥꯎꯕꯗ ꯑꯣꯃꯤꯀ꯭ꯔꯣꯟꯒꯤ ꯀꯦꯁ ꯄꯨꯟꯅ ꯇꯔꯦꯠ ꯊꯦꯡꯅꯈ꯭ꯔꯦ꯫ ꯂꯥꯏꯆꯠ ꯑꯁꯤꯒꯤ ꯃꯇꯥꯡꯗ ꯄꯥꯎꯗꯝ ꯑꯃ꯫ ꯃꯥꯂꯦꯝꯗ ꯀꯣꯚꯤꯗ-19ꯒꯤ ꯑꯅꯧꯕ ꯚꯦꯔꯤꯌꯦꯟꯠ ꯑꯣꯃꯤꯀ꯭ꯔꯣꯟꯒꯤ ꯊꯨꯅ ꯌꯥꯡꯅ ꯁꯟꯗꯣꯛꯄ ꯉꯝꯕꯒꯤ ꯆꯩꯊꯦꯡ ꯑꯗꯨ ꯃꯅꯤꯄꯨꯔꯗꯁꯨ ꯐꯪꯂꯦ ꯍꯥꯏꯕ ꯌꯥꯔꯦ꯫ ꯊꯥ ꯑꯁꯤꯒꯤ ꯑꯉꯟꯕ ꯁꯔꯨꯛꯇꯒꯤ ꯀꯣꯚꯤꯗ-19ꯒꯤ ꯄꯣꯖꯤꯇꯤꯚ ꯀꯦꯁ ꯃꯁꯤꯡ ꯇꯞꯅ ꯇꯞꯅ ꯍꯦꯟꯒꯠꯂꯛꯇꯨꯅ ꯍꯧꯈꯤꯕ ꯅꯨꯃꯤꯠ ꯈꯔꯅꯤ ꯑꯁꯤꯗ ꯈꯪꯍꯦꯟ ꯍꯦꯟꯒꯠꯂꯛꯄꯒꯤ ꯔꯤꯄꯣꯔꯠ ꯂꯥꯛꯂꯤ꯫ ꯁꯔꯀꯥꯔꯅ ꯊꯥꯗꯣꯔꯛꯄ ꯆꯦꯔꯣꯜꯒꯤ ꯃꯇꯨꯡ ꯏꯟꯅ ꯊꯥꯡꯖ ꯅꯨꯃꯤꯠꯇ ꯃꯅꯤꯄꯨꯔꯗ ꯀꯣꯚꯤꯗ-19ꯒꯤ ꯑꯦꯛꯇꯤꯚ ꯀꯦꯁ 10,063 ꯁꯨꯈ꯭ꯔꯦ꯫ ꯃꯁꯤꯒ ꯂꯣꯏꯅꯅ ꯍꯥꯟꯅ ꯂꯩꯔꯝꯕ ꯅꯥꯕ ꯐꯕꯒꯤ ꯆꯥꯡ ꯑꯗꯨ ꯇꯞꯅ ꯇꯞꯅ ꯍꯟꯊꯔꯛꯇꯨꯅ ꯅꯨꯃꯤꯠ ꯑꯗꯨꯗ ꯆꯥꯗ 97.58 ꯈꯛꯇꯃꯛ ꯑꯣꯏꯈ꯭ꯔꯦ꯫ ꯅꯥꯀꯟ ꯑꯃꯔꯣꯝꯗ ꯃꯅꯤꯄꯨꯔꯗ ꯀꯣꯚꯤꯗ-19ꯒꯤ ꯑꯍꯨꯝꯁꯨꯕ ꯋꯦꯕ ꯌꯧꯔꯛꯂꯦ ꯍꯥꯏꯕ ꯌꯥꯔꯦ꯫ ꯍꯤꯔꯝ ꯑꯁꯤꯒꯤ ꯃꯇꯥꯡꯗ ꯔꯥꯖ꯭ꯌꯒꯤ ꯍꯛꯁꯦꯜ ꯕꯤꯚꯥꯒꯀꯤ ꯗꯥꯏꯔꯦꯛꯇꯔ ꯗꯣꯛꯇꯔ ꯀꯦ ꯔꯥꯖꯣꯅ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯒ ꯑꯈꯟꯅꯅ ꯎꯅꯕ ꯑꯃꯗ ꯃꯍꯥꯛꯅ ꯍꯥꯏ, ꯃꯅꯤꯄꯨꯔꯗ ꯀꯣꯚꯤꯗ ꯄꯣꯖꯤꯇꯤꯚ ꯀꯦꯁ ꯍꯦꯟꯒꯠꯂꯛꯂꯤꯕ ꯑꯁꯤ ꯑꯍꯨꯝꯁꯨꯕ ꯋꯦꯕ ꯑꯃ ꯂꯥꯛꯄꯒꯤ ꯃꯑꯣꯡꯅꯤ꯫ ꯑꯗꯨꯕꯨ ꯃꯅꯤꯄꯨꯔꯗ ꯂꯥꯏꯆꯠ ꯑꯁꯤꯗꯒꯤ ꯉꯥꯛꯊꯣꯛꯅꯅꯕ ꯚꯦꯛꯁꯤꯟ ꯀꯥꯞꯄꯒꯤ ꯊꯕꯛ ꯃꯥꯏ ꯄꯥꯛꯅ ꯆꯠꯊꯈꯤꯕꯅ ꯈꯨꯗꯣꯡꯊꯤꯕ ꯑꯁꯤ ꯀꯥ ꯍꯦꯟꯅ ꯊꯦꯡꯅꯔꯣꯏ꯫ ꯃꯍꯥꯛꯅ ꯍꯥꯏ꯫ ꯁ꯭ꯇꯦꯠ ꯈꯨꯗꯤꯡꯃꯛꯇ ꯄꯣꯖꯤꯇꯤꯚ ꯑꯣꯏꯔꯝꯃꯤꯅ ꯃꯥꯒꯤ ꯁ꯭ꯇꯦꯠꯇ ꯂꯥꯛꯅꯤꯡꯕ ꯑꯗꯨꯒꯨꯝꯕ ꯑꯃꯁꯨ ꯌꯥꯎꯔꯛꯄꯗꯒꯤ ꯑꯩꯈꯣꯏꯒꯤ ꯁ꯭ꯇꯦꯠꯁꯤꯗ ꯈꯪꯍꯦꯟ ꯍꯦꯟꯒꯠꯂꯛꯄꯅꯤ꯫ ꯍꯦꯟꯒꯠꯆꯔꯒꯁꯨ ꯃꯁꯤ ꯃꯦꯛꯁꯤꯃꯝꯗ ꯃꯥꯏꯜ ꯀꯦꯁꯦꯁ ꯑꯣꯏꯒꯅꯤ꯫ ꯀꯔꯤꯒꯤꯅꯣ ꯍꯥꯏꯗ ꯍꯥꯟꯅ ꯚꯦꯛꯁꯤꯟ ꯀꯣꯚꯔꯦꯖꯁꯤ ꯐꯖꯅ ꯇꯧꯈꯤꯕꯅꯤꯅ ꯏꯟꯐꯦꯛꯁꯟ ꯇꯧꯔꯒꯁꯨ ꯃꯥꯏꯜ ꯐꯣꯝꯗ ꯑꯗꯨꯝ ꯑꯣꯏꯒꯅꯤ꯫ ꯇꯦꯁꯇꯤꯡ ꯃꯇꯤꯛ ꯆꯥꯅ ꯂꯩ, ꯑꯗꯒꯤ ꯔꯤꯑꯦꯖꯦꯟ, ꯀꯤꯠ ꯑꯩꯈꯣꯏ ꯂꯣꯏꯅ ꯃꯇꯤꯛ ꯆꯥꯅ ꯂꯩ꯫ ꯍꯣꯜ ꯖꯦꯅꯣꯝ ꯁꯤꯀ꯭ꯋꯦꯟꯁꯤꯡ ꯇꯧꯅꯅꯕꯒꯤꯗꯃꯛꯇꯁꯨ ꯑꯩꯈꯣꯏ ꯃꯅꯤꯄꯨꯔꯗꯁꯨ ꯊꯥꯔꯤ, ꯃꯄꯥꯟꯗꯁꯨ ꯊꯥꯔꯤ, ꯁꯨꯝ ꯑꯣꯃꯤꯀ꯭ꯔꯣꯟ ꯌꯥꯎꯕ꯭ꯔꯥ ꯍꯥꯏꯅ ꯌꯦꯡꯅꯕꯒꯤꯗꯃꯛꯇ꯫ ꯄ꯭ꯔꯖꯥꯒꯤ ꯁꯥꯏꯠꯇꯒꯤ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔ ꯆꯠꯄꯤꯌꯨ, ꯂꯣꯏꯅꯅ ꯚꯦꯛꯁꯤꯅꯦꯁꯟ ꯐꯖꯅ ꯀꯥꯞꯊꯣꯛꯄꯤꯌꯨ꯫ ꯑꯉꯥꯡꯁꯤꯡꯗꯤ ꯚꯦꯛꯁꯤꯟ ꯀꯥꯞꯇꯕꯅꯤꯅ ꯑꯉꯥꯡꯁꯤꯡ ꯄꯣꯖꯤꯇꯤꯚ ꯑꯣꯏꯕꯒꯤ ꯆꯥꯡꯁꯤ ꯍꯦꯟꯒꯠꯂꯛꯏ ꯁ꯭ꯇꯦꯠ ꯑꯇꯩꯗ, ꯂꯩꯕꯥꯛꯀꯤ ꯃꯐꯝ ꯑꯇꯩꯗ꯫ ꯑꯗꯨꯕꯨ ꯕꯤꯂꯣ 12 ꯌꯔꯁ, 5 ꯌꯔꯁꯀꯤ ꯃꯈꯥ ꯑꯁꯤꯅꯆꯤꯡꯕ ꯑꯉꯥꯡꯁꯤꯡꯁꯦ ꯃꯣꯏꯒꯤ ꯀꯥꯞꯐꯝ ꯊꯣꯛꯄ ꯔꯨꯇꯤꯟ ꯏꯝꯃꯨꯅꯥꯏꯖꯦꯁꯟ ꯐꯖꯅ ꯀꯥꯞꯊꯣꯛꯄꯤꯕ, ꯑꯗꯨ ꯑꯣꯏꯔꯒꯗꯤ ꯑꯩꯈꯣꯏꯒꯤ ꯀꯣꯚꯤꯗꯇꯒꯤꯁꯨ ꯉꯥꯛꯊꯣꯛꯄ ꯉꯝꯃꯤ ꯍꯥꯏꯕꯁꯤꯃꯇꯪ ꯑꯩ ꯊꯝꯖꯒꯦ꯫ ꯁꯔꯀꯥꯔꯒꯤ ꯃꯥꯏꯀꯩꯗꯒꯤ ꯔꯥꯖ꯭ꯌ ꯑꯁꯤꯗ ꯀꯣꯚꯤꯗ-19ꯒꯤ ꯚꯦꯛꯁꯤꯅꯦꯁꯟ ꯀꯦꯝꯄꯦꯟ ꯑꯁꯤ ꯃꯥꯏ ꯄꯥꯛꯅ ꯆꯠꯊꯔꯤ ꯍꯥꯏꯕ ꯋꯥꯐꯝ ꯊꯝꯂꯕꯁꯨ, ꯃꯅꯤꯄꯨꯔ ꯔꯥꯖ꯭ꯌ ꯑꯁꯤ ꯂꯩꯕꯥꯛ ꯑꯁꯤꯒꯤ ꯀꯣꯚꯤꯗ ꯚꯦꯛꯁꯤꯟ ꯗꯣꯖ ꯁꯨꯅ ꯀꯥꯞꯊꯣꯛꯄ ꯉꯝꯗꯕ ꯔꯥꯖ꯭ꯌꯁꯤꯡꯒꯤ ꯃꯅꯨꯡꯗ ꯑꯃ ꯑꯣꯏꯔꯤ꯫ ꯆꯍꯤ 18 ꯃꯊꯛꯀꯤ ꯀꯣꯚꯤꯗ ꯚꯦꯛꯁꯤꯅꯦꯁꯟ ꯀꯦꯝꯄꯦꯟ ꯑꯁꯤꯗ ꯃꯅꯤꯄꯨꯔꯗ ꯔꯦꯖꯤꯁꯇꯔ ꯖꯦꯅꯔꯦꯜ ꯑꯣꯐ ꯏꯟꯗꯤꯌꯥꯒꯤ ꯃꯤꯀꯣꯛ ꯃꯇꯨꯡ ꯏꯟꯅ ꯃꯤꯑꯣꯏ 23,41,000ꯒꯤ ꯃꯊꯛꯇ ꯚꯦꯛꯁꯤꯟ ꯗꯣꯖ ꯑꯅꯤ ꯀꯥꯞꯊꯣꯛꯀꯗꯕꯅꯤ꯫ ꯑꯗꯨꯕꯨ ꯁꯔꯀꯥꯔꯒꯤ ꯀꯣꯋꯤꯟ ꯄꯣꯔꯇꯦꯜꯒꯤ ꯃꯇꯨꯡ ꯏꯟꯅ ꯊꯥꯡꯖ ꯅꯨꯃꯤꯠ ꯐꯥꯎꯕꯗ ꯃꯅꯤꯄꯨꯔꯗ ꯑꯍꯥꯟꯕ ꯗꯣꯖ ꯑꯁꯤ ꯃꯤꯑꯣꯏ 13,61,000 ꯍꯦꯟꯕꯗ ꯀꯥꯞꯈ꯭ꯔꯦ꯫ ꯑꯗꯨꯒ ꯑꯅꯤꯁꯨꯕ ꯗꯣꯖ ꯍꯥꯏꯕꯗꯤ ꯗꯣꯖ ꯁꯨꯅ ꯀꯥꯞꯊꯣꯛꯂꯦ ꯍꯥꯏꯅ ꯂꯧꯕ ꯌꯥꯔꯕ ꯃꯁꯤꯡ ꯑꯁꯤꯅ ꯁꯨꯞꯅꯇꯒꯤ 10,19,251 ꯑꯣꯏꯔꯤ꯫ ꯃꯔꯝ ꯑꯗꯨꯅ ꯃꯅꯤꯄꯨꯔꯗ ꯚꯦꯛꯁꯤꯟ ꯗꯣꯖ ꯁꯨꯅ ꯀꯥꯞꯊꯣꯛꯄꯒꯤ ꯆꯥꯡ ꯑꯁꯤ ꯌꯥꯝꯅ ꯅꯦꯝꯂꯤ ꯍꯥꯏꯅ ꯂꯧꯕ ꯌꯥꯏ꯫ ꯂꯥꯛꯀꯗꯧꯔꯤꯕ 12ꯁꯨꯕ ꯃꯅꯤꯄꯨꯔ ꯕꯤꯙꯥꯟ ꯁꯚꯥ ꯃꯤꯈꯜꯒꯤ ꯏꯂꯦꯛꯁꯟ ꯀꯦꯝꯄꯦꯟ ꯑꯃꯗꯤ ꯃꯤꯈꯜ ꯑꯁꯤꯒꯤ ꯌꯦꯡꯂꯒ ꯃꯅꯤꯄꯨꯔꯗ ꯀꯣꯚꯤꯗ-19ꯒꯤ ꯄꯣꯖꯤꯇꯤꯚ ꯀꯦꯁ ꯈꯪꯍꯦꯟ ꯍꯦꯟꯒꯠꯂꯛꯂꯤꯕ ꯑꯗꯨꯒ ꯚꯦꯛꯁꯤꯟ ꯗꯣꯖ ꯁꯨꯅ ꯀꯥꯞꯄꯒꯤ ꯆꯥꯡ ꯅꯦꯝꯂꯤꯕ ꯑꯁꯤꯗ ꯔꯥꯖ꯭ꯌ ꯑꯁꯤꯗ ꯍꯛꯁꯦꯜꯒꯤ ꯑꯣꯏꯕ ꯆꯥꯎꯔꯕ ꯁꯃꯁ꯭ꯌꯥ ꯑꯃ ꯃꯥꯌꯣꯛꯅꯔꯛꯀꯗ꯭ꯔꯥ ꯍꯥꯏꯕꯁꯤ ꯃꯤꯌꯥꯝꯒꯤ ꯆꯤꯡꯅꯕ ꯑꯃꯁꯨ ꯑꯣꯏꯔꯤ꯫ ꯑꯗꯨꯕꯨ ꯍꯤꯔꯝ ꯑꯁꯤꯗ ꯃꯔꯤ ꯂꯩꯅꯕꯁꯤꯡꯅ ꯀꯔꯤ ꯈꯣꯡꯊꯥꯡ ꯂꯧꯈꯠꯂꯛꯄꯒꯦ ꯍꯥꯏꯕꯗꯨꯗꯤ ꯌꯦꯡꯈꯤꯕ ꯇꯥꯔꯤ꯫ ꯑꯗꯨꯕꯨ ꯍꯤꯔꯝ ꯑꯁꯤꯗ ꯃꯔꯤ ꯂꯩꯅꯕꯁꯤꯡꯅ ꯀꯔꯤ ꯈꯣꯡꯊꯥꯡ ꯂꯧꯈꯠꯂꯛꯄꯒꯦ ꯍꯥꯏꯕꯗꯨ ꯌꯦꯡꯈꯤꯕ ꯇꯥꯔꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤꯗꯃꯛ ꯉꯥꯉꯣꯝ ꯀꯤꯔꯟ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯅ꯭ꯌꯨꯁ ꯑꯦꯗꯤꯇꯔ, AIR Imphal. ꯊꯧꯔꯝ ꯄꯨꯊꯣꯛꯄꯗ ꯇꯦꯡꯕꯥꯡꯕ ꯒꯤꯟ ꯒꯥꯡꯇꯦ, ꯑꯦꯁꯤꯁꯇꯦꯟꯠ ꯗꯤꯔꯦꯛꯇꯔ ꯅ꯭ꯌꯨꯁ, ꯂꯥꯏꯁ꯭ꯔꯝ ꯍꯦꯄꯤ ꯑꯃꯁꯨꯡ ꯁꯣꯏꯕꯝ ꯁꯨꯔꯆꯥꯟ ꯁꯤꯡ꯫ ꯂꯤꯖꯈꯤꯕ ꯃꯥꯏꯕꯝ ꯗꯤꯖꯃꯅꯤ꯫